ꯑꯍꯥꯟꯕꯃꯛꯇꯗ ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯄꯨꯗꯨꯅ ꯂꯥꯛꯆꯔꯤ ꯅꯨꯡꯁꯤꯊꯣꯏꯕꯤ 27ꯁꯨꯕ ꯇꯥꯡꯀꯛ꯫ ꯑꯃꯨꯛ ꯃꯌꯥꯝꯒ ꯄꯨꯟꯅ ꯇꯥꯃꯤꯟꯅꯔꯁꯤ꯫ ꯅꯨꯃꯤꯗꯥꯡ ꯋꯥꯏꯔꯝꯗꯨ ꯔꯣꯕꯔꯠ ꯃꯥꯒꯤ ꯒꯥꯔꯤꯗꯨ ꯊꯧꯖꯤꯜꯂꯛꯇꯨꯅ ꯀꯅꯥꯅ ꯍꯟꯅ ꯌꯦꯡꯉꯝꯗ ꯍꯦꯟꯖꯥꯒꯤ ꯀꯥꯗ ꯀꯥꯈꯠꯂꯛꯏ꯫ ꯁꯈꯤꯁꯨ ꯃꯆꯥ ꯆꯪꯉꯛꯈꯤꯕ ꯎꯕꯗ ꯇꯍꯥ ꯇꯍꯥ ꯇꯨꯃꯤꯟꯅ ꯃꯇꯨꯡ ꯏꯟꯅꯔꯛꯏ꯫ ꯔꯣꯕꯔꯠꯅ, "ꯊꯣꯏꯕꯤ꯫" "ꯍꯥꯎ, ꯀꯩ ꯍꯥꯏꯒꯦ?" "ꯋꯥ ꯑꯃ ꯍꯪꯒꯦ, ꯁꯦꯡꯅ ꯈꯨꯝꯃꯨꯀꯣ꯫" ꯁꯈꯤꯗꯨ ꯊꯣꯡꯗꯨꯗ ꯅꯞꯁꯤꯜꯂꯒ ꯁꯥꯔꯤꯕ ꯋꯥꯔꯤꯗꯨ ꯇꯥꯅꯕ ꯍꯣꯠꯅꯩ꯫ "ꯀꯩ ꯋꯥꯅꯣ?" "ꯑꯩꯅ ꯍꯪꯒꯗꯧꯔꯤꯕ ꯋꯥꯁꯦ ꯅꯪ ꯁꯦꯡꯅ ꯈꯨꯝꯃꯨ꯫ ꯃꯇꯥꯡꯁꯤꯗ ꯑꯩ ꯅꯪꯒꯤ ꯃꯔꯨꯞꯅꯤ ꯍꯥꯏꯅ ꯈꯟꯒꯗꯕꯅꯤꯀꯣ꯫ ꯚꯥꯞ ꯇꯥꯕ꯭ꯔꯥ?" ꯍꯦꯟꯖꯥꯁꯨ ꯃꯀꯣꯛꯇꯨ ꯚꯥꯞ ꯇꯥꯏ ꯍꯥꯏꯕꯒꯨꯝ ꯅꯣꯝꯃꯛꯑꯦ꯫ ꯔꯣꯕꯔꯠ ꯃꯄꯨꯛꯅꯤꯡꯗꯣ ꯇꯥꯎꯅ ꯐꯥꯊꯗꯨꯅ, "ꯅꯪꯒꯤ ꯈꯪꯅꯕ ꯂꯩꯕ꯭ꯔꯥ? ꯁꯦꯡꯅ ꯈꯨꯝꯒꯗꯕꯅꯤ ꯑꯩꯉꯣꯟꯗ꯫" ꯍꯦꯟꯖꯥ ꯄꯥꯎꯈꯨꯝ ꯄꯤꯗ ꯔꯣꯕꯔꯠꯇ ꯌꯦꯡꯂꯒ ꯂꯩ꯫ "ꯄꯥꯎꯈꯨꯝ ꯉꯥꯏꯔꯤ꯫" "ꯀꯩꯗꯧꯅꯕꯅꯣ?" "ꯃꯔꯝ ꯀꯣꯟꯅ ꯍꯥꯏꯒꯦ꯫ ꯂꯩ ꯂꯩꯇꯦꯗꯣ ꯃꯇꯥꯡꯅ ꯃꯌꯦꯛ ꯁꯦꯡꯅ ꯍꯥꯏꯌꯨ꯫" ꯍꯦꯟꯖꯥ ꯃꯇꯤꯟꯗꯣ ꯑꯃꯨꯔꯛ ꯌꯣꯠꯊꯔꯒ, "ꯂꯩꯇꯦ꯫" ꯉꯁꯥꯏꯗꯒꯤ ꯊꯣꯡꯖꯤꯟ ꯃꯔꯨꯝꯗ ꯋꯥꯔꯤ ꯇꯥꯔꯝꯕ ꯁꯈꯤꯗꯨ ꯈꯪꯂꯦ ꯍꯥꯏꯕꯒꯨꯝ ꯁꯣꯔꯗꯨ ꯁꯥꯡꯅ ꯍꯣꯟꯊꯩ꯫ ꯑꯗꯨꯒ ꯃꯐꯝꯗꯨꯗꯒꯤ ꯊꯣꯛꯈ꯭ꯔꯦ꯫ ꯔꯣꯕꯔꯠ ꯃꯊꯃꯣꯏꯗꯨ ꯆꯥꯛꯄ ꯍꯦꯟꯃꯟꯕꯅ ꯃꯃꯤꯠꯇꯨ ꯉꯥꯡꯁꯤꯟ ꯉꯥꯡꯁꯤꯜꯂꯛꯏ꯫ ꯍꯦꯟꯖꯥꯅ ꯎꯈꯤꯅꯤ ꯈꯟꯕꯅ ꯑꯃꯨꯛ ꯐꯠ ꯅꯥꯀꯟꯗ ꯑꯣꯟꯊꯣꯛꯑꯦ꯫ ꯍꯦꯟꯖꯥꯅ, "ꯗꯗꯥ꯫" "ꯃꯔꯝ ꯍꯥꯏꯔꯝꯃꯣ ꯍꯪꯕꯒꯤ꯫" ꯔꯣꯕꯔꯠ ꯇꯞꯅ ꯑꯁꯦꯝꯕ ꯃꯤꯅꯣꯛ ꯑꯃ ꯋꯥꯅ ꯅꯣꯛꯇꯨꯅ ꯑꯣꯟꯁꯤꯜꯂꯛꯑꯦ꯫ ꯑꯗꯨꯒ, "ꯅꯪꯕꯨ ꯃꯃꯧ ꯑꯣꯏꯖꯔꯒꯦ ꯍꯥꯏꯕ ꯂꯥꯛꯑꯝꯃꯦ꯫" ꯍꯦꯟꯖꯥꯁꯨ ꯉꯛꯅ, "ꯑꯦ, ꯀꯅꯥꯅꯅꯣ?" "ꯃꯃꯥ ꯑꯃ ꯉꯍꯥꯟꯃꯨꯛ ꯂꯥꯛꯑꯝꯕꯗꯣ ꯈꯪꯕ꯭ꯔꯥ? ꯃꯃꯤꯡ ꯁꯅꯥꯔꯩ ꯀꯧꯕꯗꯣ꯫" ꯍꯦꯟꯆꯥ ꯈꯪꯉꯤ ꯍꯥꯏꯕꯒꯨꯝ ꯃꯀꯣꯛꯇꯨ ꯅꯣꯝꯃꯛꯏ꯫ ꯃꯥꯒꯤ ꯃꯆꯥꯅꯨꯄꯥꯗꯨꯒꯤꯅꯤ꯫" ꯋꯥꯍꯩꯗꯨ ꯇꯥꯕꯗ ꯍꯦꯟꯆꯥꯗꯨ ꯍꯔꯥꯎꯅ ꯐꯟ ꯐꯟ ꯆꯣꯡꯉꯤ꯫ "ꯀꯩꯅꯣ ꯍꯥꯏꯁꯤꯕꯣ? ꯑꯁꯦꯡꯕꯔꯣ? ꯏꯃꯥ, ꯍꯔꯥꯎꯋꯦ!" ꯔꯣꯕꯔꯠꯅ, "ꯀꯩꯗꯧꯔꯦ?" "ꯏꯃꯥꯁꯤꯅ ꯑꯩ ꯍꯥꯏꯅꯕ ꯂꯥꯛꯑꯝꯃꯦ ꯍꯥꯏꯁꯦ ꯑꯩ ꯌꯥꯝ ꯍꯔꯥꯎꯋꯦꯃꯤ꯫" ꯔꯣꯕꯔꯠꯇꯨ ꯃꯄꯤ ꯇꯥꯔꯛꯇꯅꯕ ꯍꯥꯏꯗꯅ ꯈꯟꯒꯠꯂꯦ꯫ ꯆꯥꯛꯂꯤꯕ ꯊꯃꯣꯏꯗꯣ ꯍꯦꯟꯅ ꯆꯥꯛꯅꯕꯒꯤ ꯃꯩꯆꯥꯛ ꯍꯥꯞꯂꯦ ꯍꯦꯟꯆꯥꯒꯤ ꯃꯇꯧꯗꯨꯗ꯫ ꯇꯞꯅ ꯃꯈꯣꯜꯗꯨꯁꯨ ꯅꯤꯛꯂꯤ ꯅꯤꯛꯂꯤ꯫ "ꯂꯨꯍꯣꯡꯕꯁꯦ ꯌꯥꯔꯦ ꯍꯥꯏꯕ ꯑꯩ ꯍꯥꯏꯈ꯭ꯔꯒꯦꯀꯣ꯫" ꯍꯦꯟꯆꯥ ꯔꯣꯕꯔꯠꯇ ꯌꯦꯡꯂꯒ, "ꯗꯗꯥ, ꯅꯪ ꯀꯩꯗꯧꯔꯒꯦ? ꯅꯃꯤꯠꯇꯣ ꯉꯥꯡꯁꯪ ꯉꯥꯡꯁꯤꯜꯂꯦ꯫" ꯔꯣꯕꯔꯠꯁꯨ ꯇꯞꯅ ꯅꯣꯛꯂꯒ, "ꯏꯁ, ꯍꯥꯏꯗꯣꯛꯄ ꯉꯝꯗꯕꯒꯤ ꯆꯩꯅꯥ ꯐꯥꯎꯔꯦ꯫ ꯄꯥꯡꯗꯕ ꯑꯃꯒꯨꯝ ꯂꯩꯔꯨꯕ ꯑꯩꯅ ꯁꯣꯏꯔꯦ꯫ ꯑꯍꯦꯟꯕ ꯋꯥꯈꯜ ꯈꯜꯂꯨꯕ ꯑꯩꯅ ꯂꯥꯜꯂꯦ꯫ ꯑꯗꯨꯅ ꯅꯪꯁꯨ ꯍꯥꯏꯅꯤꯡꯕ ꯂꯩꯔꯗꯤ ꯑꯗꯨꯝ ꯗꯣꯡ ꯗꯣꯡ ꯍꯥꯏꯌꯨ꯫ ꯐꯨꯝꯖꯤꯜꯂꯒ ꯊꯝꯒꯅꯨ꯫ ꯋꯥꯕꯅꯤ꯫ ꯐꯔꯦ, ꯑꯩꯁꯨ ꯊꯣꯛꯈ꯭ꯔꯒꯦ꯫ ꯅꯨꯡꯉꯥꯏꯅ ꯂꯩꯌꯨ꯫" ꯋꯥꯍꯩꯁꯦ ꯍꯥꯏꯗꯨꯅ ꯄ꯭ꯔꯞ ꯄ꯭ꯔꯞ ꯊꯣꯛꯂꯛꯇꯨꯅ ꯃꯥꯒꯤ ꯀꯥꯗ ꯆꯪꯉꯛꯏ꯫ ꯁꯈꯤꯁꯨ ꯀꯥꯗꯨꯗ ꯇꯞꯅ ꯆꯪꯉꯛꯏ꯫ ꯔꯣꯕꯔꯠ ꯃꯄꯤꯗꯣ ꯐꯠ ꯐꯠ ꯃꯃꯥ ꯎꯗ꯭ꯔꯤꯀꯥꯟꯗ ꯇꯩꯊꯣꯛꯇꯨꯅ, "ꯕꯦꯝꯒꯤ ꯈꯪꯅꯕ ꯂꯩꯇꯦ꯫" ꯁꯈꯤ ꯋꯥ ꯉꯥꯡꯗ ꯃꯆꯥꯒꯤ ꯅꯥꯀꯟꯗ ꯐꯝꯊꯔꯛꯏ꯫ ꯃꯆꯥꯒꯤ ꯃꯀꯣꯛꯇꯣ ꯅꯨꯡꯁꯤꯅ ꯅꯥꯜꯂꯒ, "ꯏꯆꯥ ꯂꯥꯟꯗꯦ, ꯏꯆꯥ ꯂꯥꯟꯗꯦ ꯍꯥꯏꯕ ꯏꯃꯥ ꯈꯪꯉꯤ꯫ ꯃꯤꯒꯤ ꯃꯌꯨꯝꯗ ꯂꯩꯔꯒ ꯅꯪꯅ ꯈꯜꯂꯤꯕ ꯋꯥꯈꯜꯗꯣ, ꯏꯃꯥ ꯏꯆꯥꯕꯨ ꯃꯈꯣꯏꯅ ꯂꯥꯟꯅ ꯈꯟꯈꯤꯕꯗꯨꯗꯤ ꯏꯃꯥꯅ ꯄꯥꯝꯗꯦꯅꯦ꯫ ꯅꯪꯒꯤ ꯃꯃꯥ ꯄ꯭ꯔꯦꯝꯂꯇꯥꯒ ꯄꯄꯥ ꯁ꯭ꯌꯥꯝꯀꯨꯃꯥꯔꯒꯒꯤ ꯁꯤꯡꯕ ꯉꯝꯂꯣꯏꯗꯕ ꯂꯃꯟ ꯌꯥꯝ ꯇꯣꯜꯂꯤꯌꯦ ꯏꯃꯥ ꯏꯆꯥꯅ꯫ ꯉꯁꯤꯗꯤ ꯏꯃꯥ ꯄꯦꯜꯂꯦ꯫ ꯏꯃꯥ ꯍꯥꯏꯐꯝ ꯈꯪꯗꯦ꯫ ꯅꯪ ꯉꯁꯤꯗꯒꯤ ꯕꯦꯝꯕꯨ ꯅꯆꯟ ꯑꯃꯒꯨꯝ ꯈꯜꯂꯨꯀꯣ꯫ ꯁꯤꯗꯒꯤ ꯑꯍꯦꯟꯕ ꯋꯥ ꯏꯃꯥ ꯍꯥꯏꯔꯣꯏ꯫" ꯔꯣꯕꯔꯠ ꯈꯥꯡꯕ ꯉꯝꯗ꯭ꯔꯗꯨꯅ ꯃꯃꯥꯗ ꯀꯣꯜꯂꯒ ꯀꯞꯄꯛꯏ꯫ ꯁꯈꯤ ꯃꯆꯥꯒꯤ ꯃꯀꯣꯛꯇꯨ ꯅꯥꯟꯊꯕꯤꯗꯨꯅ, "ꯁꯦ, ꯁꯦ, ꯀꯩꯁꯨ ꯈꯟꯒꯅꯨ, ꯏꯆꯥꯁꯤꯗꯤꯅꯦ, ꯀꯩꯁꯨ ꯈꯟꯒꯅꯨ꯫" ꯔꯣꯕꯔꯠ ꯃꯃꯥꯗꯒꯤ ꯊꯣꯛꯂꯛꯂꯒ, "ꯏꯃꯥ, ꯑꯩ ꯍꯟꯈ꯭ꯔꯒꯦ꯫" ꯁꯈꯤꯁꯨ ꯃꯆꯥꯒꯤ ꯑꯋꯥꯕꯗꯨ ꯈꯪꯕꯅ, "ꯍꯣꯏ, ꯍꯣꯏ, ꯐꯖꯅ ꯂꯩꯌꯨꯀꯣ꯫" ꯔꯣꯕꯔꯠꯁꯨ ꯋꯥ ꯃꯈꯥ ꯇꯥꯔꯝꯗꯅ ꯀꯥꯗꯨꯗꯒꯤ ꯊꯣꯛꯈ꯭ꯔꯦ꯫ ꯁꯈꯤ ꯊꯃꯣꯏꯗ ꯁꯣꯟꯖꯔꯛꯏ, "ꯏꯆꯥꯁꯦ, ꯃꯃꯥ ꯑꯩꯒꯤ ꯏꯆꯥ ꯑꯣꯏꯔꯨꯕꯅ ꯃꯅꯤꯡ ꯊꯨꯡꯕ ꯉꯝꯖꯗ꯭ꯔꯦꯀꯣ꯫" ꯔꯣꯕꯔꯠꯇꯨ ꯃꯥꯒꯤ ꯒꯥꯔꯤꯗꯨ ꯊꯧꯗꯨꯅ ꯅꯦꯂꯤꯒꯤ ꯌꯨꯝꯗ ꯂꯥꯛꯏ꯫ ꯒꯥꯔꯤꯗꯨ ꯁꯨꯃꯥꯡꯗ ꯑꯗꯨꯝ ꯈꯥꯝꯂꯝꯗꯨꯅ ꯃꯅꯨꯡꯗ ꯆꯪꯉꯛꯏ꯫ ꯑꯟꯖꯨꯒ ꯄ꯭ꯔꯦꯝꯒꯗꯤ ꯃꯅꯥ ꯃꯁꯤꯡ ꯈꯔ ꯍꯦꯛꯂꯨꯒꯦ ꯍꯥꯏꯗꯅ ꯊꯣꯛꯈꯤꯕꯒꯤ ꯂꯩꯔꯝꯗꯦ꯫ ꯃꯌꯥꯏ ꯀꯥꯗꯨꯗ ꯔꯣꯕꯔꯠ ꯁꯣꯐꯥꯗꯨꯗ ꯐꯝꯊꯗꯨꯅ ꯃꯈꯨꯠ ꯑꯅꯤꯗꯨ ꯃꯀꯣꯛꯇ ꯄꯨꯟꯗꯨꯅ ꯐꯝꯃꯤ꯫ ꯅꯦꯂꯤꯁꯨ ꯃꯥꯒꯤ ꯀꯥꯗꯒꯤ ꯊꯣꯛꯂꯛꯄꯒ ꯔꯣꯕꯔꯠꯅ ꯐꯝꯂꯤꯕꯗꯨ ꯎꯕꯗ ꯅꯥꯀꯟꯗ ꯐꯝꯊꯔꯛꯏ꯫ "ꯀꯌꯥꯝ ꯀꯨꯏꯔꯒꯦ?" "ꯀꯨꯏꯗ꯭ꯔꯤ꯫ ꯀꯩꯗꯧꯔꯒꯦ?" ꯋꯥꯍꯪꯗꯨꯗ ꯔꯣꯕꯔꯠ ꯇꯨꯃꯤꯟꯅ ꯂꯩ꯫ ꯅꯦꯂꯤꯁꯨ ꯑꯃꯨꯛ ꯇꯞꯅ, "ꯅꯨꯡꯉꯥꯏꯇꯕꯗꯨꯗꯤ ꯐꯣꯡꯗꯣꯛꯑꯒ ꯐꯩ ꯍꯥꯏꯅꯕꯅꯤ꯫ ꯑꯩꯒꯤꯁꯨ ꯅꯨꯡꯉꯥꯏꯇꯕ ꯑꯋꯥꯕ ꯃꯌꯥꯝ ꯑꯃ ꯂꯩ꯫ ꯑꯩꯅ ꯑꯩ ꯑꯣꯏꯈ꯭ꯔꯕꯁꯨ ꯅꯪꯒꯤ ꯅꯨꯡꯉꯥꯏꯇꯕꯗꯣ ꯀꯩꯅꯣ? ꯑꯩꯉꯣꯟꯗ ꯁꯦꯌꯔ ꯇꯧꯔꯛꯑꯣ꯫" ꯔꯣꯕꯔꯠ ꯅꯦꯂꯤꯗ ꯌꯦꯡꯂꯒ, "ꯀꯣꯛꯍꯟꯕ ꯉꯝꯒꯗ꯭ꯔꯅꯦ?" ꯅꯦꯂꯤꯁꯨ ꯔꯣꯕꯔꯠꯇ ꯄꯨꯔꯥꯄꯨꯔꯤ ꯑꯣꯟꯁꯤꯟꯗꯨꯅ ꯃꯈꯨꯠ ꯑꯅꯤꯗꯨꯅ ꯔꯣꯕꯔꯠꯀꯤ ꯃꯃꯥꯏꯗꯨꯗ ꯄꯥꯏꯗꯨꯅ, "ꯇ꯭ꯔꯁ ꯃꯤ, ꯑꯩꯅ ꯉꯝꯂꯒꯗꯤ I'll try to make you happy." Robert ꯅꯦꯂꯤꯒꯤ ꯃꯈꯨꯠꯇꯨ ꯂꯧꯊꯣꯛꯑꯒ, "ꯑꯣꯏꯗ꯭ꯔ ꯋꯥꯅꯤ꯫ ꯏꯃꯥꯅ ꯐꯥꯎꯕ ꯃꯆꯥꯕꯨ ꯑꯋꯥꯕ ꯀꯣꯛꯍꯟꯕ ꯉꯝꯗ꯭ꯔꯒ ꯅꯪꯅ ꯀꯔꯝꯅ ꯉꯝꯒꯅꯤ? ꯀꯥꯟꯅꯗꯕ ꯋꯥꯅꯤ꯫" ꯅꯦꯂꯤꯁꯨ ꯇꯞꯅ, "ꯅꯪꯅ ꯋꯥꯔꯤꯗꯨꯗꯤ ꯀꯔꯤꯁꯨ ꯅꯠꯇꯦ꯫ ꯑꯩꯅ ꯋꯥꯔꯤꯁꯤꯅ ꯁꯔꯨꯛ 100 ꯍꯦꯟꯅ ꯍꯦꯜꯂꯝꯕ ꯌꯥꯏ꯫" ꯔꯣꯕꯔꯠꯁꯨ ꯇꯞꯅ, "ꯅꯨꯡꯁꯤꯕꯁꯦ ꯋꯥꯏꯅꯦꯀꯣ꯫" ꯅꯦꯂꯤ ꯔꯣꯕꯔꯠꯇ ꯌꯦꯡꯂꯛꯏ꯫ "ꯐꯣꯡꯗꯣꯛꯄ ꯉꯝꯗꯕ ꯅꯨꯡꯁꯤꯕꯅ ꯍꯦꯟꯅ ꯋꯥꯕꯒꯨꯝ ꯈꯜꯂꯦ꯫ ꯋꯥꯈꯜ ꯊꯦꯟꯕꯅꯤ ꯍꯥꯏꯒꯗ꯭ꯔꯥ? ꯑꯩꯒꯤ ꯋꯥꯈꯜꯁꯤꯁꯨ ꯐꯥꯊꯕ ꯉꯝꯍꯧꯗ꯭ꯔꯦ꯫" "ꯀꯅꯥꯅꯣ ꯅꯨꯄꯤꯗꯤ?" "ꯍꯦꯟꯖꯥꯅꯦ꯫" ꯋꯥꯍꯩꯗꯨꯗ ꯅꯦꯂꯤ ꯉꯛꯅ ꯈꯪꯌꯦꯡ ꯌꯦꯡꯉꯛꯏ꯫ ꯌꯦꯡꯂꯤꯕ ꯃꯤꯠꯌꯦꯡꯗꯨ ꯈꯪꯕꯅ, "She is not my sister. ꯃꯤꯌꯥꯝꯒꯤ ꯃꯤꯠꯌꯦꯡꯗꯗꯤ ꯃꯥꯕꯨ ꯑꯩꯒꯤ ꯏꯆꯟ ꯑꯣꯏꯕꯅꯤ꯫ ꯍꯦꯟꯗ꯭ꯔꯥꯗꯤ ꯑꯥꯔꯀꯦꯒ ꯅꯨꯡꯁꯤꯅꯕꯅꯦ꯫" ꯋꯥꯍꯩꯗꯨꯗ ꯔꯣꯕꯔꯠ ꯅꯦꯔꯤꯗ ꯌꯦꯡꯉꯛꯏ꯫ "ꯀꯃꯥꯏꯅ? ꯃꯥꯗꯤ ꯅꯨꯡꯁꯤꯖꯕ ꯂꯩꯇꯦ ꯍꯥꯏꯅ?" "ꯌꯥꯝ ꯄꯪꯕ ꯃꯥꯟꯕ꯭ꯔꯣ ꯍꯦꯟꯗ꯭ꯔꯥꯗꯨꯕꯣ? ꯍꯤꯌꯥꯡꯉꯝꯕꯒꯤ ꯑꯦꯁꯤꯁꯇꯦꯟ ꯑꯣꯏꯔꯤꯕ ꯁꯟꯇꯣꯁꯇꯣ ꯑꯩꯒ ꯃꯔꯨꯞ ꯑꯣꯏ꯫ ꯅꯣꯡꯃ ꯍꯥꯏꯔꯛꯄꯅꯦ꯫" ꯔꯣꯕꯔꯠꯁꯨ ꯇꯞꯅ, "ꯀꯩꯁꯨ ꯀꯥꯏꯗꯦ꯫ ꯃꯗꯨꯅ ꯍꯦꯟꯅ ꯐꯩ꯫ ꯃꯁꯥꯒ ꯈꯪꯅꯗꯕ ꯃꯤꯒ ꯑꯣꯏꯒꯗꯣꯏ ꯁꯔꯨꯛ ꯃꯁꯥꯒꯁꯨ ꯈꯪꯅꯖꯕ ꯑꯗꯨꯅ ꯍꯦꯟꯅ ꯐꯩ꯫ ꯁꯤꯅ ꯁꯤ ꯑꯣꯏꯈ꯭ꯔꯕꯁꯨ ꯑꯩ ꯋꯥꯍꯪ ꯑꯝꯇ ꯍꯪꯒꯦ꯫ ꯅꯪ ꯁꯦꯡꯅ ꯈꯨꯝꯃꯨ꯫" ꯅꯦꯔꯤꯅ, "ꯍꯪꯉꯣ꯫" "ꯅꯪꯒꯤ ꯃꯤꯡꯁꯦ ꯂꯟꯊꯣꯏꯕꯤ ꯅꯠꯇ꯭ꯔꯥ?" ꯅꯦꯂꯤꯁꯨ ꯋꯥꯍꯪꯗꯨꯗ, "ꯑꯩꯒꯤ ꯃꯤꯡꯗꯤ ꯅꯦꯂꯤꯅꯤ, ꯂꯟꯊꯣꯏꯕꯤ ꯅꯠꯇꯦ꯫" "ꯁꯦꯡꯅ ꯈꯨꯝꯃꯣ꯫ ꯅꯪꯅ ꯂꯟꯊꯣꯏꯕꯤ ꯅꯠꯇ꯭ꯔꯒ ꯅꯪꯒꯤ ꯈꯨꯠꯇꯨꯗ ꯂꯩꯔꯤꯕ ꯁ꯭ꯀ꯭ꯔꯦꯆ ꯃꯥꯔꯛꯇꯣ ꯀꯩꯅꯣ?" ꯅꯦꯂꯤ ꯃꯈꯨꯠꯇꯨꯗ ꯄꯥꯏꯗꯨꯅ, "ꯁꯤꯗꯤ ꯁꯣꯛꯄꯒꯤ ꯂꯩꯈꯤꯕꯅꯤ꯫" "ꯍꯥꯏꯖꯤꯟꯅꯕ ꯍꯣꯠꯅꯔꯦ꯫ ꯐꯔꯦ ꯑꯗꯨꯗꯤ꯫ ꯅꯪꯒꯤ ꯋꯥꯆꯞꯇ ꯍꯥꯞꯂꯤꯕ ꯗꯤꯄꯤꯗꯣ ꯀꯅꯥꯒꯤꯅꯣ? ꯀꯃꯥꯏꯅ ꯐꯣꯇꯣꯗꯨꯕꯨ ꯅꯪꯉꯣꯟꯗ ꯂꯩꯔꯤꯕꯅꯣ?" ꯅꯦꯂꯤ ꯐꯝꯂꯝꯕꯗꯒꯤ ꯍꯧꯒꯠꯂꯒ, "ꯄꯥꯎꯈꯨꯝ ꯄꯤꯕ ꯉꯝꯒꯗꯕ ꯋꯥꯍꯪ ꯑꯣꯏꯅ ꯍꯪꯉꯛꯑꯣ꯫ ꯉꯝꯂꯣꯏꯗꯕ ꯋꯥꯍꯪꯗꯣ ꯍꯪꯂꯒ ꯀꯔꯤꯁꯨ ꯀꯥꯟꯅꯕ ꯂꯩꯔꯣꯏ꯫" ꯔꯣꯕꯔꯠꯁꯨ ꯁꯥꯎꯅ ꯐꯨꯛ ꯍꯧꯒꯠꯂꯛꯏ꯫ "ꯀꯥꯟꯅꯕ ꯐꯪꯂꯣꯏꯗꯤ ꯀꯩꯅꯣ? ꯅꯪ ꯅꯁꯥꯅ ꯅꯪ ꯂꯟꯊꯣꯏꯕꯤꯅꯤ ꯍꯥꯏꯕꯗ ꯀꯩ ꯀꯥꯏꯒꯦ?" "ꯀꯥꯏ, ꯌꯥꯝ ꯀꯥꯏ꯫ ꯅꯪꯅ ꯀꯩꯒꯤ ꯀꯅꯥ ꯑꯣꯏꯗꯅ ꯃꯗꯨ ꯈꯪꯒꯦ ꯍꯥꯏꯔꯤꯕꯅꯣ?" "ꯑꯗꯨꯗꯤ ꯀꯔꯤ ꯃꯔꯝꯒꯤ ꯅꯪꯅ ꯑꯩꯒꯤ ꯐꯣꯇꯣꯗꯣ ꯍꯨꯔꯥꯜꯂꯦ?" ꯔꯣꯕꯔꯠꯀꯤ ꯋꯥꯍꯩꯗꯨꯗ ꯅꯦꯂꯤꯁꯨ ꯉꯛꯅ ꯔꯣꯕꯔꯠꯇ ꯈꯪꯌꯦꯡ ꯌꯦꯡꯉꯛꯏ꯫ "ꯄꯤꯔꯣꯗꯅ ꯄꯥꯎꯈꯨꯝꯗꯣ꯫ ꯀꯩꯗꯧꯔꯦ ꯍꯧꯖꯤꯛꯐꯥꯎ?" ꯅꯦꯂꯤ ꯃꯈꯨꯠ ꯈꯨꯇꯨꯝꯗꯨ ꯆꯦꯠꯅ ꯇꯥꯁꯤꯟꯗꯨꯅ ꯈꯥꯡꯉꯤ꯫ "ꯑꯩꯉꯣꯟꯗ ꯋꯥ ꯉꯥꯡꯉꯛꯀꯅꯨ꯫" "ꯑꯁꯦꯡꯕ ꯍꯥꯏꯕꯒꯤꯔꯥ ꯅꯇꯧꯗꯨ ꯎꯠꯂꯤꯗꯤ?" ꯅꯦꯂꯤ ꯋꯥꯗꯨ ꯃꯈꯥ ꯇꯥꯔꯝꯗꯅ ꯄ꯭ꯔꯞ ꯄ꯭ꯔꯞ ꯃꯥꯒꯤ ꯀꯥꯗ ꯀꯥꯈꯠꯂꯛꯇꯨꯅ ꯇꯦꯕꯜ ꯃꯊꯛꯇ ꯂꯩꯔꯤꯕ ꯒꯨꯂꯤꯗꯨ ꯐꯠ ꯆꯥꯁꯤꯜꯂꯤ꯫ ꯃꯄꯤꯁꯨ ꯇꯨꯞ ꯇꯨꯞ ꯇꯥꯅ, "ꯆꯨꯝꯂꯤꯗ꯭ꯔꯥ ꯑꯩꯅ ꯉꯁꯤ ꯇꯥꯔꯤꯕ ꯄꯥꯎꯁꯦ? ꯅꯪꯕꯨ ꯑꯩ ꯊꯥꯖꯗꯦ, ꯑꯩ ꯁꯨꯛꯊꯥ ꯊꯥꯖꯗꯦ꯫" ꯃꯈꯨꯠꯇꯨꯅ ꯐꯣꯟꯗꯨ ꯂꯥꯝꯗꯨꯅ ꯃꯥꯒꯤ ꯋꯥꯆꯞꯀꯤ ꯗꯤꯄꯤꯗ ꯆꯪꯉꯛꯇꯨꯅ ꯁꯦꯀꯦꯟ ꯈꯔ ꯌꯦꯡꯂꯒ ꯔꯤꯃꯨꯚ ꯇꯧꯊꯣꯛꯏ꯫ ꯑꯃꯨꯛ ꯐꯣꯟꯗꯨ ꯊꯝꯗꯨꯅ ꯇꯦꯕꯜ ꯅꯥꯀꯟꯗ ꯂꯩꯔꯤꯕ ꯐ꯭ꯔꯦꯝ ꯆꯜꯂꯕ ꯐꯣꯇꯣꯗꯨ ꯂꯥꯛꯇꯅ ꯂꯪꯒꯦ ꯇꯧꯏ꯫ ꯔꯣꯕꯔꯠꯅ, "ꯃꯔꯥꯜ ꯂꯩꯖꯗ꯭ꯔꯕ ꯐꯣꯇꯣꯗꯨꯗ ꯇꯥꯏꯅꯔꯒ ꯅꯪ ꯀꯩ ꯀꯥꯟꯅꯕ ꯐꯪꯒꯗꯧꯔꯤꯒꯦ?" ꯅꯦꯂꯤ ꯂꯪꯒꯦ ꯇꯧꯔꯝꯕꯗꯨ ꯂꯦꯞꯇꯨꯅ, "ꯀꯥꯟꯅꯕ ꯐꯪꯕ ꯐꯪꯗꯕ ꯑꯗꯨꯗꯤ ꯑꯩꯒꯤ ꯑꯄꯥꯝꯕꯅꯤ꯫" ꯋꯥꯍꯩꯁꯦ ꯍꯥꯏꯗꯨꯅ ꯐ꯭ꯔꯦꯝ ꯆꯜꯂꯤꯕ ꯐꯣꯇꯣꯗꯨ ꯂꯥꯛꯇꯅ ꯂꯪꯉꯤ꯫ ꯔꯣꯕꯔꯠꯁꯨ ꯇꯞꯅ, "ꯃꯤꯡꯁꯦꯜꯁꯤꯗꯤ ꯀꯥꯏꯈꯤꯕ ꯌꯥꯏ, ꯐꯣꯇꯣꯗꯨꯗꯤ ꯁꯦꯒꯥꯏꯈꯤꯕꯅ ꯋꯥꯏ꯫ ꯑꯗꯨꯕꯨ ꯊꯃꯣꯏꯗ ꯇꯥꯕ ꯃꯃꯤꯗꯤ ꯀꯣꯛꯄ ꯅꯥꯏꯗꯕꯅꯤ꯫" "ꯀꯣꯛꯄ ꯅꯥꯏꯗꯕ ꯃꯃꯤꯗꯣ ꯑꯩꯅ ꯀꯣꯛꯅꯕ ꯍꯣꯠꯅꯒꯅꯤ꯫" ꯔꯣꯕꯔꯠ ꯆꯪꯁꯤꯟꯗꯨꯅ ꯅꯦꯂꯤꯒꯤ ꯃꯃꯥꯡꯗꯨꯗ ꯈꯨ ꯀꯨꯟꯗꯨꯅ ꯐꯝꯂꯒ ꯅꯦꯂꯤꯒꯤ ꯃꯈꯨꯠꯇꯨ ꯄꯥꯏꯗꯨꯅ ꯃꯥꯒꯤ ꯊꯕꯥꯛ ꯃꯄꯥꯗ ꯊꯝꯂꯒ, "ꯁꯤꯗ ꯆꯣꯡꯂꯤꯕ ꯃꯤꯍꯨꯜꯁꯤꯒꯤ ꯇꯥꯟꯊꯥ ꯑꯣꯏꯅ ꯅꯪꯒꯤ ꯃꯤꯍꯨꯜꯗꯨꯅ ꯃꯍꯨꯠ ꯁꯤꯟꯕꯤꯌꯨ꯫ ꯑꯍꯦꯟꯕ ꯋꯥ ꯍꯥꯏꯔꯣꯏ, ꯍꯥꯏꯔꯣꯏ꯫ ꯅꯪꯒꯤ ꯑꯋꯥꯕ ꯑꯩ ꯁꯔꯨꯛ ꯌꯥꯒꯦ꯫ ꯅꯪꯁꯨ ꯑꯩꯒꯤ ꯑꯋꯥꯕꯗ ꯁꯔꯨꯛ ꯌꯥꯕꯤꯌꯨ꯫ ꯅꯊꯟꯇ ꯐꯨꯝꯗꯨꯅ ꯆꯥꯛꯂꯤꯕ ꯃꯩꯆꯥꯛꯇꯣ ꯅꯉꯣꯟꯗꯗꯤ ꯑꯩ ꯐꯪꯍꯟꯅꯤꯡꯗꯦ꯫ ꯅꯨꯡꯁꯤꯔꯒ ꯅꯨꯡꯁꯤꯗꯕ ꯁꯥꯕ ꯅꯇꯧꯗꯣ ꯎꯠꯅꯨ꯫ ꯄꯥꯝꯂꯒ ꯄꯥꯝꯗꯕ ꯁꯥꯕ ꯅꯇꯧꯗꯣ ꯑꯩꯉꯣꯟꯗ ꯎꯍꯟꯒꯅꯨ, ꯂꯟꯊꯣꯏꯕꯤ꯫" ꯅꯦꯂꯤ ꯔꯣꯕꯔꯠꯇ ꯄꯥꯏꯔꯤꯕ ꯃꯈꯨꯠꯇꯣ ꯁꯠꯇꯣꯛꯑꯦ꯫ ꯑꯗꯨꯒ ꯋꯥ ꯉꯥꯡꯗ ꯂꯩ꯫ ꯔꯣꯕꯔꯠꯁꯨ ꯁꯣꯔ ꯁꯥꯡꯅ ꯑꯃꯨꯛꯇꯪ ꯍꯣꯟꯗꯣꯛꯂꯒ ꯍꯧꯒꯠꯇꯨꯅ ꯊꯣꯛꯀꯦ ꯇꯧꯕꯒ ꯅꯦꯂꯤ ꯃꯈꯨꯠꯇꯨ ꯐꯥꯔꯛꯑꯦ꯫ "ꯍꯦꯟꯖꯥꯒ ꯑꯩꯒꯗ ꯅꯪꯅ ꯌꯦꯡꯂꯤꯕ ꯃꯤꯠꯌꯦꯡꯁꯦ ꯀꯩꯅꯣ? ꯁꯦꯡꯅ ꯍꯥꯏꯔꯣ꯫" ꯔꯣꯕꯔꯠ ꯅꯦꯂꯤꯗ ꯑꯣꯟꯁꯤꯜꯂꯒ ꯃꯨꯟꯅ ꯌꯦꯡꯉꯛꯑꯦ꯫ "ꯈꯪꯗꯦ꯫ ꯑꯩ ꯃꯗꯨꯒꯤ ꯄꯥꯎꯈꯨꯝ ꯑꯩꯉꯣꯟꯗ ꯂꯩꯇꯦ꯫ ꯐꯔꯦ, ꯄꯣꯊꯥꯔꯣ, ꯋꯥꯍꯟꯒꯅꯨ꯫" ꯋꯥꯍꯩꯗꯨ ꯈꯛ ꯍꯥꯏꯗꯨꯅ ꯃꯄꯥꯟꯗ ꯊꯣꯛꯂꯛꯏ꯫ ꯃꯌꯥꯝꯁꯤꯅ ꯅꯥꯀꯟ ꯑꯃꯔꯣꯝꯗ ꯊꯝꯈ꯭ꯔꯒ ꯍꯧꯖꯤꯛꯀꯥꯟ ꯌꯥꯝ ꯀꯟꯅ ꯅꯨꯡꯉꯥꯏꯔꯤꯕꯁꯤ ꯂꯨꯀꯥꯁꯅꯤ꯫ ꯃꯄꯥꯅ ꯍꯥꯏꯕꯒꯤ ꯃꯇꯨꯡ ꯏꯟꯅ ꯔꯤꯖꯥꯏꯅꯦꯁꯟ ꯂꯦꯇꯔ ꯊꯥꯖꯤꯜꯂꯝꯂꯒ ꯃꯄꯥꯒꯤ ꯊꯕꯛꯇ ꯑꯣꯏꯅ ꯃꯥꯏ ꯑꯣꯟꯁꯤꯜꯂꯦ꯫ ꯕꯤꯅꯥ ꯃꯆꯥꯒꯤ ꯀꯥꯗ ꯋꯥ ꯉꯥꯡꯅ ꯉꯥꯡꯅ ꯆꯪꯉꯛꯏ꯫ "ꯕꯨꯡꯉꯣ, ꯃꯥ, ꯆꯪꯉꯣ, ꯂꯣꯟꯗꯕꯅꯤ꯫" ꯕꯤꯅꯥ ꯃꯆꯥꯒꯤ ꯅꯥꯛꯇ ꯆꯪꯂꯛꯑꯒ, "ꯏꯃꯧꯒꯤꯅꯦ, ꯃꯤꯡ ꯂꯩꯐꯝ ꯆꯦ ꯑꯃꯗꯅꯦ ꯏꯔꯒ ꯄꯤꯔꯛꯑꯣ ꯏꯃꯥꯗ꯫" "ꯀꯣꯟꯅ ꯇꯧꯁꯦ ꯃꯗꯨ, ꯌꯥꯝ ꯉꯟꯃꯜꯂꯤ꯫" "ꯅꯪꯅ ꯄꯤꯗ꯭ꯔꯒꯗꯤ ꯅꯃꯥ ꯑꯩꯅ ꯊꯤꯗꯧꯔꯤꯕꯅꯤ꯫ ꯁꯠ ꯁꯠ ꯏꯔꯒ ꯄꯤꯔꯛꯑꯣ꯫ ꯑꯩ ꯅꯗꯣꯝꯆꯥ ꯍꯣꯏꯒ ꯇꯧꯔꯒꯅꯦ ꯃꯃꯥ ꯃꯄꯥꯗ ꯎꯅꯔꯨꯒꯦ ꯇꯧꯕꯅꯤ꯫" "ꯃꯥ, ꯅꯃꯧꯗꯣ ꯑꯉꯥꯡ ꯌꯥꯝ ꯑꯣꯏꯔꯤ ꯍꯥꯏꯕ꯫" "ꯋꯥ ꯌꯥꯝ ꯉꯥꯡꯅꯩꯍꯦ ꯅꯪꯁꯤꯗꯤ꯫ ꯀꯩꯒꯤꯅꯣ ꯑꯁꯨꯛ ꯌꯥꯝ ꯋꯥ ꯉꯥꯡꯅꯩꯁꯤꯕꯣ?" "ꯑꯁ, ꯌꯥꯔꯦ, ꯄꯤꯔꯛꯑꯒꯦ ꯑꯩ꯫" ꯋꯥꯍꯩꯁꯦ ꯍꯥꯏꯗꯨꯅ ꯆꯦ ꯑꯃꯗ ꯃꯤꯡ ꯂꯩꯐꯝꯗꯨ ꯏꯔꯒ ꯃꯃꯥ ꯕꯤꯅꯥꯗ ꯄꯤꯔꯛꯏ꯫ ꯕꯤꯅꯥꯁꯨ ꯃꯆꯥꯗꯒꯤ ꯆꯦꯗꯨ ꯂꯧꯔꯒ, "ꯋꯥꯁꯦ ꯌꯥꯝ ꯌꯥꯝꯅ ꯍꯥꯏꯔꯒ ꯂꯩꯅꯦꯕ, ꯁꯠ ꯁꯠ ꯄꯤꯒꯦꯗꯤ ꯈꯟꯗꯦ꯫" ꯋꯥ ꯉꯥꯡꯅ ꯉꯥꯡꯅ ꯃꯆꯥꯗ ꯐꯩꯔꯞ ꯌꯦꯡꯂꯝꯗꯨꯅ ꯊꯣꯛꯂꯛꯑꯦ꯫ ꯑꯁꯣꯝꯗꯅ ꯀꯝꯗꯧꯔꯤ? ꯏꯅꯨꯡꯉꯥꯟꯕꯤ ꯃꯆꯥ ꯎꯕ ꯈꯨꯗꯤꯡꯒꯤ ꯐꯤ ꯐꯤ ꯄꯪꯀꯥꯝꯗ ꯀꯥꯝꯃꯤ꯫ ꯉꯁꯤꯁꯨ ꯍꯥꯟꯅꯒꯨꯝ ꯃꯆꯥꯅ ꯊꯕꯛ ꯍꯜꯂꯛꯄ ꯎꯕꯗ ꯏꯅꯨꯡꯉꯥꯟꯕꯤꯗꯨ ꯏꯁꯧ ꯍꯧꯔꯛꯏ꯫ "ꯍꯩ ꯍꯅꯨꯕ, ꯅꯪ ꯆꯪꯈꯤꯕ ꯌꯥꯔꯣꯏ꯫" ꯑꯕꯤ ꯃꯃꯥꯒꯤ ꯋꯥꯗꯨꯗ ꯈꯪꯄ꯭ꯔꯦꯛ ꯈꯪꯉꯤ꯫ "ꯏꯁ ꯏꯁ, ꯈꯪꯕꯒ ꯇꯧ ꯁꯥꯏꯅꯦ꯫ ꯅꯁꯥꯅ ꯈꯪꯅ ꯅꯪ ꯏꯃꯧ ꯄꯨꯁꯤꯜꯂꯛꯀꯦ ꯍꯥꯏꯕ꯭ꯔꯕ? ꯅꯠꯇ꯭ꯔꯒꯅ ꯅꯃꯥ ꯑꯩꯅ ꯃꯇꯤꯛ ꯆꯥꯕ ꯏꯃꯧ ꯑꯃ ꯊꯤꯌꯨ ꯍꯥꯏꯕ꯭ꯔꯥ? ꯁꯠ ꯁꯠ ꯅꯔꯣꯜꯗꯣ ꯆꯨꯝꯃꯨꯀꯣ꯫" ꯑꯕꯤ ꯃꯃꯥꯒꯤ ꯃꯇꯧꯗꯨꯗ ꯁꯣꯔꯗꯨ ꯊꯤꯡꯒꯠꯂꯤ꯫ ꯏꯅꯨꯡꯉꯥꯟꯕꯤꯅ, "ꯇꯥꯗ꯭ꯔꯣ ꯑꯩꯅ ꯍꯥꯏꯁꯦ?" ꯑꯕꯤꯁꯨ ꯇꯞꯅ, "ꯏꯃꯥ, ꯅꯆꯥꯗ ꯃꯇꯝ ꯈꯔ ꯄꯤꯕꯤꯌꯨ, ꯀꯩꯗꯧꯒꯦ?" ꯏꯅꯨꯡꯉꯥꯟꯕꯤꯅ, "ꯑꯩꯕꯨ ꯅꯉꯣꯟꯗ ꯃꯇꯝ ꯄꯤꯗ꯭ꯔꯕꯣ? ꯀꯌꯥꯝꯗꯤ ꯀꯨꯏꯔꯦꯁꯦ ꯃꯇꯝꯁꯦ? ꯍꯥ? ꯀꯌꯥꯝ ꯀꯨꯏꯔꯒꯦꯕ?" ꯑꯕꯤꯗꯨ ꯇꯧꯐꯝ ꯈꯪꯗ ꯂꯨꯈꯝꯗ ꯅꯥꯟꯗꯨꯅ ꯂꯩ꯫ "ꯃꯇꯝ ꯀꯌꯥꯝ ꯀꯨꯏꯅ ꯂꯧꯒꯦ ꯍꯥꯏꯕꯅꯣ ꯅꯪ?" "ꯆꯍꯤ 1꯫" ꯏꯅꯨꯡꯉꯥꯟꯕꯤ ꯁꯥꯎꯔꯞꯅ ꯂꯥꯎꯔꯛꯏ꯫ "ꯀꯔꯤ? ꯆꯍꯤ 1? ꯃꯁꯤ ꯑꯩꯅ ꯉꯁꯥꯏꯗꯒꯤ ꯍꯥꯏꯔꯤ ꯃꯌꯥꯝꯁꯤ ꯂꯧꯁꯤꯟꯕ ꯉꯝꯗꯕꯒꯤ ꯃꯑꯣꯡꯗꯅꯦꯕ ꯃꯥꯅ ꯍꯥꯏꯔꯤꯁꯦ꯫" ꯑꯕꯤꯅ, "ꯏꯃꯥ, ꯂꯨꯍꯣꯡꯕꯗꯨ ꯏꯊꯟꯇ ꯍꯣꯡꯕ ꯌꯥꯕ ꯅꯠꯇꯦ꯫ ꯅꯨꯄꯤ ꯑꯃꯗꯤ ꯆꯪꯕꯅꯤ꯫ ꯅꯆꯥꯒꯤꯗꯤ ꯅꯨꯄꯤꯗꯣ ꯂꯩꯇ꯭ꯔꯤ ꯍꯥꯏꯕ꯫" "ꯍꯣ, ꯂꯩꯇꯕꯗꯨꯅꯤ ꯅꯃꯥ ꯑꯩꯅ ꯍꯥꯏꯔꯤꯁꯦ꯫ ꯅꯪ ꯅꯁꯥꯅ ꯂꯩꯇꯦ ꯍꯥꯏꯔꯕꯅꯤꯅꯅꯦ, ꯐꯔꯦ꯫ ꯑꯩ ꯍꯌꯦꯡꯃꯛ ꯏꯃꯧ ꯍꯥꯏꯔꯨꯔꯗꯕꯅꯤ꯫" "ꯏꯃꯥꯒꯤ ꯑꯗꯨꯝꯕ ꯊꯣꯛꯇꯣ ꯈꯤꯠ ꯇꯧꯅꯨꯀꯣ꯫ ꯂꯨꯍꯣꯡꯒꯗꯧꯔꯤꯕꯗꯣ ꯑꯩꯒꯅꯤ꯫ ꯏꯃꯥꯒ ꯅꯠꯇꯦ꯫ ꯇꯔꯥꯏ ꯇꯔꯥꯏ ꯂꯨꯍꯣꯡꯕ ꯌꯥꯕ ꯅꯠꯇꯦ꯫ ꯄꯨꯛꯅꯤꯡ ꯋꯥꯈꯜ ꯆꯥꯟꯅꯕ꯭ꯔꯥ ꯍꯥꯏꯗꯅ ꯍꯥꯟꯅ ꯌꯦꯡꯒꯗꯣꯏꯅꯤ꯫ ꯍꯌꯦꯡꯋꯥꯏ ꯃꯣꯠ ꯇꯤꯟꯅꯔꯝꯗ꯭ꯔꯒꯗꯤ ꯏꯃꯨꯡꯁꯤ ꯀꯥꯡꯈꯣꯡ ꯆꯥꯏꯒꯗꯣꯏꯅꯤ꯫ ꯏꯃꯥꯅ ꯑꯩꯒꯤ ꯂꯨꯍꯣꯡꯕꯒꯤ ꯃꯇꯥꯡꯁꯤꯗ ꯌꯥꯝꯅ ꯃꯊꯥ ꯁꯥꯕꯤꯔꯤꯗꯣ ꯀꯩꯒꯤꯅꯣ? ꯅꯆꯥꯅ ꯈꯪꯅ ꯑꯗꯨꯝ ꯄꯨꯁꯤꯜꯂꯛꯀꯅꯤ꯫ ꯃꯁꯤꯒꯤꯁꯨ ꯃꯊꯛꯇ ꯅꯆꯥꯒꯤ ꯆꯍꯤꯁꯤꯁꯨ ꯌꯥꯝꯅ ꯂꯤꯕ ꯅꯠꯇ꯭ꯔꯤ꯫ ꯑꯔꯤꯕ ꯍꯅꯨꯕ ꯍꯥꯏꯕ ꯃꯤꯡꯒꯧꯗꯣ ꯈꯤꯠ ꯀꯧꯕꯤꯔꯅꯨ꯫ ꯅꯆꯥ ꯊꯃꯣꯏ ꯌꯥꯝ ꯀꯥꯏꯕ꯫" ꯋꯥꯍꯩꯁꯤꯡꯗꯨ ꯍꯥꯏꯔꯝꯗꯨꯅ ꯃꯥꯒꯤ ꯀꯥꯗꯨꯗ ꯀꯥꯈꯠꯈ꯭ꯔꯦ꯫ ꯏꯅꯨꯡꯉꯥꯟꯕꯤꯅ, "ꯏꯁ, ꯏꯁ, ꯏꯁ, ꯇꯧꯔꯤꯁꯦ ꯌꯦꯡꯉꯨꯅꯦ꯫ ꯅꯨꯡꯉꯥꯏꯇ꯭ꯔꯤꯕ ꯀꯥꯏꯗꯨꯅꯦꯕ ꯃꯥꯒꯤꯁꯦ꯫ ꯍꯅꯨꯕ ꯀꯧꯕꯗ ꯀꯧꯗꯅꯗꯤ ꯍꯦꯛ ꯇꯣꯛꯑꯣꯏꯍꯦ꯫ ꯍꯅꯨꯕ, ꯍꯣ ꯍꯅꯨꯕꯧ, ꯅꯨꯄꯤ ꯊꯤ ꯈꯪꯗꯕꯣ ꯅꯪꯕꯣ? ꯑꯩꯅꯦ, ꯑꯩ ꯄ꯭ꯔꯣꯛ ꯄ꯭ꯔꯣꯛ ꯌꯥꯝ ꯆꯥꯛꯏꯗ ꯑꯩ꯫ ꯃꯁꯤ ꯑꯉꯥꯡꯁꯦ ꯀꯃꯥꯏ ꯉꯥꯡꯅꯗꯣꯏꯅꯣꯕ ꯑꯩꯕꯣ?" ꯁꯅꯥꯍꯜ ꯃꯥꯒꯤ ꯀꯥꯗꯒꯤ ꯊꯣꯛꯂꯛꯄꯒ ꯃꯥꯒꯤ ꯅꯨꯄꯤꯅ ꯂꯥꯎꯔꯤꯕꯗꯨ ꯇꯥꯕꯗ, "ꯍꯧꯔꯕ? ꯍꯥ? ꯑꯃꯨꯛ ꯍꯧꯔꯕ꯭ꯔꯣ? ꯅꯃꯥ ꯅꯆꯥꯒꯤ ꯅꯣꯡꯉꯥꯟꯕꯗꯒꯤ ꯅꯨꯃꯤꯠ ꯇꯥꯕ ꯐꯥꯎꯕ ꯂꯥꯎꯅꯕꯗꯣ ꯑꯃꯨꯛ ꯇꯧꯔꯕ꯭ꯔꯥꯕ?" ꯏꯅꯨꯡꯉꯥꯟꯕꯤꯁꯨ ꯃꯄꯨꯔꯣꯏꯕꯗ ꯐꯩꯅ ꯌꯦꯡꯂꯒ ꯍꯣꯏ ꯃꯥꯏ ꯍꯥꯏꯗ ꯂꯩ꯫ ꯁꯅꯥꯍꯜꯅ, "ꯏꯀꯥꯏꯀꯣ, ꯑꯩ ꯏꯀꯥꯏ꯫ ꯅꯣꯏ ꯅꯃꯥ ꯅꯆꯥꯅ ꯏꯀꯥꯏ ꯈꯪꯗꯕꯗꯨ ꯑꯩ ꯏꯀꯥꯏ꯫ ꯌꯨꯝꯂꯣꯟ ꯀꯩꯅꯣꯟꯅꯕꯁꯤꯡꯁꯤꯅ ꯇꯥꯔꯒꯅꯦꯀꯣ, ꯂꯩꯀꯥꯏꯁꯤꯗ ꯋꯥꯔꯤ ꯅꯥꯍꯟꯕꯒꯤ ꯊꯕꯛꯇꯨ ꯇꯧꯒꯨꯝꯁꯤꯀꯣ꯫" ꯏꯅꯨꯡꯉꯥꯟꯕꯤꯅ, "ꯀꯔꯤꯅꯣ ꯃꯣꯏ ꯄꯥꯕꯨꯡꯅ ꯍꯥꯏꯕꯤꯔꯤꯗꯨꯕꯣ? ꯅꯆꯥꯅꯨꯄꯥ ꯑꯔꯤꯕ ꯍꯅꯨꯕꯁꯦ ꯅꯨꯄꯤ ꯊꯤꯅꯕ ꯍꯥꯏꯕꯅꯦ꯫ ꯍꯣ, ꯅꯃꯧ ꯄꯨꯁꯤꯜꯂꯛꯅꯕ꯫ ꯅꯃꯧꯗꯣ꯫ ꯃꯁꯤꯗ ꯏꯀꯥꯏꯅꯤꯡꯉꯥꯏ ꯀꯔꯤꯁꯨ ꯂꯩꯇꯦ꯫ ꯂꯩꯀꯥꯏꯅ ꯋꯥꯔꯤꯅꯔꯒ ꯀꯩꯗꯧꯔꯒꯦ? ꯈꯟꯖꯤꯟꯕꯤꯒꯗꯕ ꯑꯩꯈꯣꯏꯅꯅꯦ, ꯈꯟꯖꯤꯟꯕꯤꯗ꯭ꯔꯒ ꯂꯣꯏꯔꯦ꯫" ꯁꯅꯥꯍꯜꯁꯨ ꯃꯥꯒꯤ ꯅꯨꯄꯤꯒꯤ ꯋꯥꯗꯨꯗ ꯃꯈꯥ ꯇꯥꯔꯝꯗ ꯄ꯭ꯔꯞ ꯄ꯭ꯔꯞ ꯊꯣꯛꯈ꯭ꯔꯦ꯫ ꯑꯕꯤꯁꯨ ꯃꯥꯒꯤ ꯀꯥꯗ ꯃꯊꯥ ꯁꯥꯅ ꯂꯩꯔꯦ꯫ "ꯑꯃꯅ ꯃꯔꯣꯟ ꯑꯃ, ꯑꯃꯅ ꯃꯔꯣꯟ ꯑꯃ꯫ ꯁꯣꯝꯗ ꯊꯕꯛꯀꯤ ꯃꯊꯥꯅ ꯃꯊꯥ ꯁꯥꯕꯅꯦ꯫ ꯀꯣꯛꯁꯦ ꯍꯦꯛ ꯏꯪꯐꯝ ꯂꯩꯇꯦꯗ꯫ ꯌꯨꯝꯗꯅ ꯅꯨꯄꯤ, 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 ꯃꯧ, ꯃꯧ ꯑꯅ꯫ ꯑꯁꯣꯝꯗꯅ ꯅꯣꯡꯃ ꯅꯣꯡꯃꯒꯤ ꯗ꯭ꯔꯒꯁꯀꯤ ꯋꯥ꯫ ꯃꯁꯤꯡ ꯊꯤꯉꯝꯗꯅ ꯂꯩꯔꯦ꯫ ꯑꯥꯔꯀꯦꯒꯤ ꯊꯕꯛꯀꯤ ꯃꯊꯥꯅ ꯃꯊꯥ ꯁꯥꯕꯒ꯫ ꯑꯩꯗꯤꯅꯦ꯫" ꯃꯈꯨꯠꯇꯨꯅ ꯑꯃꯨꯔꯛ ꯃꯃꯥꯏꯗꯨ ꯅꯥꯟꯊꯗꯨꯅ ꯋꯥꯁꯔꯨꯝꯗ ꯆꯪꯈ꯭ꯔꯦ꯫ ꯑꯁꯣꯝꯗꯅ ꯁ꯭ꯌꯥꯝꯀꯨꯃꯥꯔꯁꯨ ꯃꯥꯒꯤ ꯊꯕꯛ ꯍꯜꯂꯛꯇꯨꯅ ꯆꯥꯛꯈꯨꯝꯗ ꯆꯪꯂꯛꯇꯨꯅ ꯆꯥꯛ ꯆꯥꯔꯦ꯫ ꯃꯥꯒꯤ ꯅꯨꯄꯤ ꯄ꯭ꯔꯦꯝꯂꯇꯥꯁꯨ ꯃꯄꯨꯔꯣꯏꯕꯒꯤ ꯑꯋꯥꯠ ꯑꯄꯥ ꯌꯦꯡꯁꯤꯟꯕ ꯑꯣꯏꯅ ꯅꯥꯀꯟꯗ ꯂꯦꯞꯇꯨꯅ ꯂꯩ꯫ ꯆꯥꯛꯇꯨ ꯆꯥꯅ ꯆꯥꯅ, "ꯑꯥꯔ.ꯀꯦ ꯍꯣꯏꯒꯤ ꯏꯃꯨꯡꯅ ꯍꯥꯏꯔꯤꯕꯗꯣ ꯑꯁꯦꯡꯕ꯭ꯔꯥ ꯃꯃꯥ? ꯅꯪꯅ ꯉꯁꯥꯏ ꯍꯥꯏꯕꯗꯣ?" ꯃꯇꯥꯡꯁꯤꯗ ꯑꯩꯅ ꯀꯔꯤꯒꯤ ꯃꯈꯣꯏ ꯄꯄꯥꯗ ꯑꯣꯏꯗꯕ ꯉꯥꯡꯒꯗꯧꯔꯤꯒꯦ? ꯏꯆꯥꯁꯦ ꯑꯉꯥꯡ ꯌꯥꯝ ꯑꯣꯏꯔꯤꯅꯦ꯫ ꯄ꯭ꯔꯦꯝꯂꯇꯥꯁꯨ ꯋꯥ ꯉꯥꯡꯗꯅ ꯂꯩ꯫ ꯏꯆꯥꯕꯦꯝꯗꯤ ꯑꯩꯈꯣꯏꯅ ꯍꯥꯏꯕꯗ ꯌꯥꯈꯤꯗꯕ ꯌꯥꯏ, ꯌꯥꯈꯤꯕ ꯌꯥꯏ꯫ ꯑꯗꯨꯕꯨ ꯃꯥꯅ ꯌꯨꯝꯗꯨꯗ ꯂꯩꯔꯒ ꯀꯩꯗꯧꯗꯧꯔꯤꯒꯦ? ꯊꯕꯛ ꯑꯃ ꯇꯧꯕꯁꯨ ꯅꯠꯇꯦ꯫ ꯍꯌꯦꯡ ꯃꯤꯅ ꯎꯁꯤꯠꯈꯤꯔꯣꯏꯅꯦ꯫ ꯍꯧꯖꯤꯛ ꯃꯇꯝꯗꯗꯤ 12 ꯀꯥꯁꯤ ꯀꯔꯤꯁꯨ ꯅꯠꯇꯦ꯫ ꯕꯤ.ꯑꯦ., ꯑꯦꯝ.ꯑꯦ. ꯐꯥꯎꯕ ꯇꯥꯔ ꯇꯥꯔꯒ ꯂꯣꯏꯅ ꯂꯩꯅꯔꯕ ꯃꯇꯝꯁꯤꯗ 12ꯇ ꯉꯥꯏꯔꯤꯕ ꯃꯥꯅ ꯀꯃꯥꯏ ꯃꯧ ꯑꯣꯏꯔꯨꯒꯅꯤ? ꯑꯩ ꯁꯥꯔ ꯅꯤꯡꯊꯦꯝꯒꯁꯨ ꯋꯥꯔꯤꯁꯤ ꯀꯨꯞꯅ ꯁꯥꯒꯦ꯫ ꯑꯩ ꯃꯄꯥ ꯑꯃ ꯑꯣꯏꯅ ꯑꯩꯅ ꯑꯩꯒꯤ ꯏꯆꯥꯕꯨ ꯃꯤꯒꯤ ꯃꯌꯨꯝꯗ ꯅꯣꯞꯅ ꯊꯥꯈꯤꯕ ꯍꯥꯏꯕꯗꯣ ꯑꯩ ꯄꯥꯝꯗꯦ꯫ ꯏꯆꯥꯕꯦꯝꯗ ꯋꯥꯔꯤꯗꯣ ꯍꯧꯗꯣꯛꯎ꯫ ꯃꯈꯥ ꯀꯩ ꯇꯧꯅꯤꯡꯒꯦ ꯍꯥꯏꯕꯗꯣ ꯈꯪꯗꯣꯔꯛꯎ, ꯃꯃꯥ ꯑꯃ ꯑꯣꯏꯅ꯫ ꯑꯗꯨꯒ ꯏꯆꯥꯅ ꯃꯈꯥꯁꯤ ꯇꯝꯊꯒꯦ ꯍꯥꯏꯔꯒꯗꯤ ꯐꯔꯦ, ꯇꯝꯊꯔꯔꯣꯏ ꯍꯥꯏꯔꯒꯅ ꯃꯥꯅ ꯀꯔꯤ ꯇꯧꯕ ꯄꯥꯝꯂꯤ ꯍꯥꯏꯕꯗꯣ ꯈꯪꯉꯒ ꯀꯩ ꯀꯩꯅꯣ ꯇꯧꯕ ꯌꯥꯕꯗꯨ ꯈꯟꯅꯁꯦ꯫ ꯃꯈꯨꯠꯇꯨ ꯄ꯭ꯂꯦꯠꯇꯨꯗ ꯍꯥꯝꯁꯤꯟꯗꯨꯅ, "ꯍꯟꯗꯛ ꯍꯞꯇꯥꯁꯦ ꯑꯩ ꯌꯨꯝꯗ ꯂꯩꯕ ꯐꯔꯛ ꯇꯥꯒꯗꯕ ꯃꯥꯜꯂꯦ꯫" ꯄ꯭ꯔꯦꯝꯂꯇꯥꯁꯨ ꯇꯞꯅ, "ꯀ꯭ꯋꯥꯇꯔꯗ ꯂꯩꯕꯤꯒꯗꯣꯏꯔꯣ?" "ꯑꯗꯨꯗ ꯂꯩꯔꯒ ꯊꯕꯛꯁꯤꯡꯁꯤ ꯆꯠꯅꯕ꯫ ꯑꯗꯨ ꯅꯠꯇ꯭ꯔꯒꯗꯤ ꯁꯤꯗꯒꯤ ꯁꯨꯝ ꯆꯠꯂꯒꯗꯤ ꯐꯔꯛ ꯇꯥꯕ ꯈꯔ ꯂꯩꯒꯗꯧꯔꯦ꯫ ꯑꯗꯨꯅꯅꯤ꯫" ꯄ꯭ꯔꯦꯝꯂꯇꯥꯁꯨ ꯋꯥ ꯉꯥꯡꯂꯨꯗ꯭ꯔꯦ꯫ ꯃꯄꯨꯔꯣꯏꯕꯅ ꯆꯥꯕꯒꯤꯗꯨ ꯂꯣꯏꯁꯤꯜꯂꯦ꯫